ꯍꯜꯂꯣ ꯃꯌꯥꯝ, ꯃꯌꯥꯝ ꯏꯗ ꯃꯌꯥꯒꯤ ꯃꯈꯜ ꯃꯊꯦꯜ ꯀꯌꯥ ꯑꯃ ꯄꯨꯔꯛꯑꯦ꯫ ꯃꯈꯜ ꯃꯊꯦꯜ ꯀꯌꯥ ꯑꯗꯨꯒꯤ ꯃꯔꯛꯇꯒꯤ ꯈ꯭ꯋꯥꯏꯗꯒꯤ ꯌꯥꯝꯅ ꯍꯣꯡꯁꯨ ꯍꯣꯡꯕ, ꯍꯥꯎꯁꯨ ꯍꯥꯎꯕ, ꯃꯌꯥꯝꯅ ꯌꯥꯝꯅ ꯍꯦꯟꯅ ꯄꯥꯝꯅꯕ ꯄꯣꯠꯁꯛ ꯑꯃꯈꯛ ꯌꯥꯎꯔꯤ꯫ ꯄꯣꯠꯁꯛ ꯑꯗꯨꯗꯤ ꯀꯔꯤꯅꯣ ꯍꯥꯏꯕꯗꯨ ꯎꯠꯆꯔꯛꯀꯦ꯫ ꯑꯩꯈꯣꯏꯒꯤ ꯒ꯭ꯔꯤꯟ ꯆꯤꯜꯂꯤ ꯄꯤꯀꯜ, ꯑꯩꯈꯣꯏ ꯃꯣꯔꯣꯛꯅ ꯁꯦꯝꯕ, ꯑꯣꯡꯂꯤ ꯔꯨꯄꯤꯁ 10 ꯈꯛꯇꯅꯤ꯫ ꯌꯥꯝꯅꯁꯨ ꯍꯥꯎꯔꯕ, ꯑꯗꯨꯒ ꯌꯥꯝꯅꯁꯨ ꯍꯣꯡꯕ, ꯑꯃꯨꯛꯇꯪ ꯆꯥꯔꯨꯕꯗꯒꯤ ꯀꯗꯥꯏꯗ ꯂꯩꯈ꯭ꯔꯦ ꯍꯥꯏꯅ ꯊꯤꯔꯛꯂꯗꯕ ꯑꯗꯨꯝꯕ ꯃꯈꯜꯒꯤ ꯑꯆꯥꯔ ꯃꯈꯜ ꯑꯃꯈꯛꯅꯤ꯫ ꯃꯌꯥꯝꯁꯨ ꯑꯃꯨꯛꯇꯪ ꯂꯩꯔꯒ ꯆꯥꯔꯒ ꯌꯦꯡꯕꯤꯌꯨ꯫ ꯍꯥꯎꯔꯝꯗ꯭ꯔꯒꯅ ꯍꯨꯟꯗꯣꯛꯄꯤꯈꯣ꯫ Thank you.